ꯇꯥꯃꯣ, ꯑꯝꯇ ꯉꯥꯏꯈꯣ꯫ ꯀꯩꯗꯧꯔꯦ ꯏꯕꯨꯡꯉꯣ? ꯇꯥꯃꯣ, ꯁꯦꯜ ꯄꯤꯔꯝꯗ꯭ꯔꯤ꯫ ꯀꯔꯤꯒꯤ ꯁꯦꯟ? ꯃꯅꯨꯡ ꯆꯪꯉꯨꯕꯩꯅꯤ, ꯇꯥꯃꯣ꯫ ꯆꯠꯂꯣꯍꯦ꯫ ꯆꯪꯉꯨꯕꯩ ꯋꯥꯅꯦꯕ꯫ ꯑꯩ ꯇꯧꯔꯛꯇꯦꯕ, ꯍꯪꯀꯛꯈ꯭ꯔꯦꯕ, ꯅꯝꯕꯔ 2 ꯇꯧꯔꯛꯇꯦꯕ꯫ ꯇꯥꯃꯣꯅ ꯉꯁꯥꯏ ꯁꯨꯂꯥꯞ ꯆꯪꯈꯤꯕꯗ ꯍꯨꯃꯥꯡ ꯀꯥꯡꯉ ꯆꯪꯈꯤꯗ꯫ ꯊꯣꯡ ꯂꯣꯟꯁꯤꯟꯈꯤꯕꯒ ꯃꯅꯝ ꯑꯃ ꯐꯥꯎꯏꯗ, ꯇꯥꯃꯣ꯫ ꯏꯍꯦ, ꯑꯗꯨꯗꯤ ꯃꯁꯥꯅ ꯅꯝꯖꯕꯅꯤ ꯀꯩꯅꯣ꯫ ꯁꯨꯂꯥꯞꯇꯕꯨ ꯃꯅꯝ ꯅꯨꯡꯁꯤꯕ ꯂꯩꯕ꯭ꯔꯣ? ꯅꯣꯏ ꯃꯁꯥꯒꯤ ꯃꯅꯝꯅꯦ꯫ ꯇꯥꯃꯣ, ꯑꯗꯨꯗ ꯈꯪꯗꯦ, ꯑꯩꯈꯣꯏꯗꯤ ꯆꯪꯕꯨ ꯆꯪꯉꯨꯔꯗꯤ ꯁꯦꯟ ꯄꯤꯔꯝꯗꯕ ꯌꯥꯗꯦ꯫ ꯏꯕꯨꯡꯉꯣ, ꯅꯣꯏꯅ ꯍꯣꯇꯦꯜꯗ ꯑꯆꯥꯄꯣꯠ ꯆꯥꯕ ꯆꯪꯕ ꯃꯇꯝꯗ, ꯑꯆꯥꯄꯣꯠ ꯆꯥꯅꯤꯡꯗ꯭ꯔꯦ ꯊꯣꯛꯂꯛꯄ ꯃꯇꯝꯗ ꯁꯦꯜ ꯄꯤꯔꯝꯕ꯭ꯔꯣ? ꯑꯗꯨꯗꯤ ꯀꯥꯏ ꯄꯤꯗꯣꯏꯅꯣ? ꯄꯤꯔꯝꯃꯣꯏꯅꯦ꯫ ꯑꯗꯨꯒ ꯆꯞ ꯃꯥꯟꯅꯩ ꯁꯤꯁꯨ꯫ ꯌꯥꯔꯦ, ꯌꯥꯔꯦ, ꯇꯥꯃꯣ꯫ ꯇꯥꯃꯣꯒꯤ ꯀꯥꯡꯕꯨꯁꯦ ꯉꯥꯡꯅ ꯉꯝꯄꯣꯠꯇꯦ꯫ ꯌꯧꯕꯤꯔꯣ, ꯇꯥꯃꯣ꯫ ꯅꯨꯡꯁꯥꯅ ꯅꯨꯡꯁꯥ ꯁꯥꯕꯅꯦ꯫ ꯗ꯭ꯌꯨꯇꯤꯒ ꯇꯧ ꯉꯝꯕꯖꯥꯠ ꯅꯠꯇꯦꯗ꯫ ꯉꯥꯏꯍꯥꯛꯇ ꯐꯝꯗꯣꯛꯈꯤꯒꯦꯗ꯫ ꯑꯩꯁ꯫ ꯑꯥꯗ ꯃꯁꯛ ꯃꯇꯧ ꯐꯖꯕꯤ ꯍꯦꯔꯣꯅꯤ ꯑꯃ ꯂꯥꯛꯑꯦ꯫ ꯃꯁꯤꯗ ꯑꯣꯏꯅ ꯈꯥꯏꯔꯒꯦ꯫ ꯑꯦ, ꯉꯥꯏꯈꯣ, ꯉꯥꯏꯈꯣ, ꯉꯥꯏꯈꯣ꯫ ꯉꯥꯏꯈꯣ, ꯉꯥꯏꯈꯣ꯫ ꯑꯝꯇ ꯈꯥꯝꯃꯣ꯫ ꯀꯥꯏ ꯆꯠꯂꯨꯕꯅꯣ? ꯏꯃꯥꯟꯅꯕꯤꯗ ꯆꯠꯂꯨꯕꯅꯦ꯫ ꯍꯩ, ꯅꯪ ꯒꯥꯔꯤꯁꯤ ꯑꯥꯏꯗꯤꯌꯦꯜꯒ ꯌꯥꯎꯗꯦꯅꯦ꯫ ꯁꯥꯔ, IND ꯍꯥꯏꯕꯅꯦ꯫ ꯑꯣ, ꯅꯪ ꯈꯪꯉꯗꯤ ꯌꯥꯔꯦ꯫ ꯑꯗꯨꯗꯤ ꯌꯥꯎꯗ꯭ꯔꯦ꯫ ꯍꯩ, ꯒꯥꯔꯤꯒꯤ ꯆꯦ ꯆꯥꯡ ꯄꯤꯔꯛꯑꯣ꯫ ꯆꯦ ꯆꯥꯡ ꯄꯨꯊꯣꯔꯛꯑꯣ꯫ ꯍꯩ, ꯂꯥꯏꯁꯦꯟꯁꯇꯤ? ꯂꯥꯏꯁꯦꯟꯁꯇꯤ ꯌꯥꯎꯗ꯭ꯔꯦ, ꯁꯥꯔ꯫ ꯑꯣ, ꯇꯧꯔꯗꯝꯅꯤ꯫ ꯅꯣꯏ ꯍꯧꯖꯤꯛꯀꯥꯟ ꯅꯍꯥꯒꯤ ꯍꯧꯅꯕꯤ, ꯍꯥ? ꯂꯥꯏꯁꯦꯟꯁ ꯌꯥꯎꯗꯅ ꯒꯥꯔꯤ ꯊꯧꯕꯁꯦ ꯑꯥꯏꯟꯅ ꯌꯥꯗꯦ꯫ ꯀꯣ? ꯍꯣꯏ, ꯃꯊꯪꯗꯩ ꯄꯣꯔꯛꯑꯒꯦ꯫ ꯍꯩ, ꯅꯃꯤꯡ ꯀꯔꯤ ꯀꯧꯏ? ꯊꯥꯖ ꯀꯧꯋꯦ, ꯁꯥꯔ꯫ ꯑꯣ, ꯑꯩꯅ ꯀꯗꯥꯏꯗꯅꯣꯝ ꯎꯔꯦꯅ ꯈꯜꯂꯤꯅꯦ꯫ ꯀꯥꯏꯗ ꯎꯔꯤꯕ, ꯁꯥꯔ? ꯅꯪꯁꯤ ꯅꯣꯡꯃ ꯑꯩꯈꯣꯏꯗ ꯂꯥꯛꯑꯣ꯫ ꯀꯔꯝ ꯀꯥꯟꯗꯅꯣ ꯍꯥꯏꯁꯤꯕꯣ? ꯑꯩꯁꯤ ꯃꯦꯝꯆꯥꯒꯤ ꯃꯕꯨꯡꯅꯤ꯫ ꯑꯣ, ꯃꯦꯝꯆꯥꯒꯤ ꯃꯕꯨꯡ ꯑꯣꯏꯔꯦ꯫ ꯃꯦꯝꯆꯥꯅꯕꯨꯗꯤ ꯍꯥꯏꯌꯦꯕ, ꯃꯥꯒꯤ ꯃꯕꯨꯡ ꯄꯨꯂꯤꯁ ꯑꯣꯏꯕ ꯑꯃ ꯂꯩꯌꯦꯅ꯫ ꯑꯣ, ꯑꯗꯣ ꯑꯩꯅꯦ, ꯑꯩꯅꯦ꯫ ꯑꯣ, ꯑꯩꯅꯦ꯫ ꯑꯩꯅ ꯁꯥꯔꯅꯦꯁꯦ ꯈꯪꯗꯕ꯫ ꯁꯥꯔ ꯍꯥꯏꯅꯣ? ꯇꯥꯃꯣ ꯀꯧ꯫ ꯑꯣ꯫ ꯅꯪ ꯀꯥꯏ ꯆꯠꯀꯦꯕ? ꯁꯦ, ꯁꯦ, ꯁꯦ꯫ ꯑꯩ ꯌꯨꯝꯗ ꯍꯟꯈ꯭ꯔꯒꯦ, ꯁꯥꯔ꯫ ꯌꯨꯝꯗ ꯍꯟꯗꯧ ꯑꯣꯏꯔꯗꯤ ꯐꯣꯟ ꯅꯝꯕꯔ ꯄꯤꯔꯝꯃꯨ꯫ ꯑꯁ, ꯑꯗꯨꯗꯤ ꯀꯌꯥ ꯅꯨꯡꯉꯥꯏꯗꯧ ꯃꯥꯟꯗꯦꯗ, ꯁꯥꯔ꯫ ꯅꯪ ꯂꯥꯟꯅ ꯈꯟꯒꯅꯨꯗ꯫ ꯅꯪ ꯌꯨꯝ ꯌꯧꯔꯦ ꯌꯧꯗꯦ ꯈꯪꯅꯅꯕꯒꯤ ꯋꯥꯅꯦ꯫ ꯑꯗꯨ ꯅꯨꯡꯉꯥꯏꯗꯧ ꯃꯥꯟꯗꯦꯕ꯫ ꯐꯔꯦ, ꯐꯔꯦ꯫ ꯅꯪ ꯐꯣꯟ ꯅꯝꯕꯔ ꯄꯤꯌꯨ ꯌꯥꯗ꯭ꯔꯃꯤꯅ ꯂꯣꯀꯞꯇ ꯑꯣꯏꯅ ꯆꯠꯁꯤꯔꯥ? ꯑꯣ, ꯄꯤꯔꯒꯦ, ꯄꯤꯔꯒꯦ, ꯄꯤꯔꯒꯦ ꯅꯝꯕꯔꯗꯣ꯫ ꯑꯣ, ꯍꯥꯏꯔꯣ, ꯍꯥꯏꯔꯣ꯫ ꯍꯥꯏꯔꯛꯑꯒꯦ꯫ ꯍꯥꯏꯔꯣ, ꯍꯥꯏꯔꯣ꯫ 9856 20 1056꯫ ꯌꯥꯔꯦ꯫ ꯆꯨꯝꯗꯤ ꯆꯨꯝꯃꯦꯀꯣ? ꯑꯣ, ꯆꯨꯝꯃꯦ, ꯆꯨꯝꯃꯦ꯫ ꯑꯩꯅ ꯇꯧꯕꯗ ꯄꯥꯏꯈꯠꯂꯛꯎꯀꯣ꯫ ꯑꯣ, ꯍꯣꯏ, ꯄꯥꯏꯈꯠꯂꯛꯀꯦ꯫ ꯑꯣ, ꯆꯠꯂꯣ, ꯆꯠꯂꯣ, ꯆꯠꯂꯣ꯫ ꯑꯧ, ꯍꯣꯏ꯫ ꯀꯥꯟꯗꯦ꯫ ꯅꯍꯥꯟꯒꯤ ꯊꯥꯖꯗꯨ꯫ ꯀꯅꯥꯅꯣ ꯁꯤꯅ? ꯍꯜꯂꯣ? ꯀꯅꯥ? ꯅꯍꯥꯟꯒꯤ ꯃꯦꯝꯆꯥꯒꯤ ꯃꯕꯨꯡꯗꯨꯅꯦ꯫ ꯃꯦꯝꯆꯥꯒꯤ ꯃꯕꯨꯡ ꯍꯥꯏꯕꯗꯤ? ꯑꯣ, ꯅꯍꯥꯟ ꯅꯝꯕꯔ ꯂꯧꯍꯧꯕꯗꯣ? ꯑꯧ, ꯃꯥꯅꯦ, ꯃꯥꯅꯦ꯫ ꯑꯣ, ꯇꯥꯃꯣ ꯐꯣꯟ ꯇꯧꯕꯤꯔꯛꯄꯕꯨ ꯀꯩ ꯂꯩꯔꯒꯦ? ꯍꯩ, ꯑꯩꯈꯣꯏꯅꯤ ꯉꯁꯤ ꯎꯅꯗ ꯌꯥꯗ꯭ꯔꯦꯅꯦ꯫ ꯑꯦ, ꯀꯩꯒꯤ? ꯇꯥꯃꯣ, ꯑꯩꯗꯤ ꯊꯕꯛ ꯑꯃ ꯆꯠꯊꯣꯛꯏꯌꯦ꯫ ꯀꯩ ꯃꯔꯝꯒꯤꯅꯣ ꯎꯅꯗꯣꯏꯁꯦ? ꯑꯁ, ꯅꯍꯥꯟꯁꯨ ꯅꯪꯒꯤ ꯐꯣꯟ ꯅꯝꯕꯔ ꯂꯧꯍꯧꯒꯦ ꯍꯥꯏꯕꯗ ꯅꯪꯅ ꯂꯥꯟꯅ ꯈꯜꯂꯤ꯫ ꯉꯁꯤꯁꯨ ꯅꯪ ꯑꯃꯨꯛ ꯈꯜꯂ ꯃꯥꯜꯂꯦ꯫ ꯑꯗꯨꯏ ꯋꯥ ꯅꯠꯇꯦꯗ ꯇꯥꯃꯣ, ꯇꯥꯃꯣꯅ ꯎꯅꯁꯦ ꯍꯥꯏꯁꯦ ꯃꯔꯝ ꯆꯥꯗꯕ꯫ ꯀꯩꯅꯣꯅꯦ, ꯅꯪꯒꯤ ꯂꯥꯏꯁꯦꯟꯁꯇꯣ ꯇꯥꯟꯊꯣꯛꯁꯦꯕ꯫ ꯑꯣ, ꯑꯗꯣ ꯂꯥꯏꯁꯦꯟꯁꯇꯣ ꯑꯩ ꯀꯣꯟꯅ ꯂꯧꯊꯣꯛꯆꯔꯒꯦ꯫ ꯂꯥꯏꯁꯦꯟꯁꯇꯣ ꯂꯧꯊꯣꯛꯍꯧꯕꯅ ꯐꯅꯤꯗ꯫ ꯑꯇꯣꯞꯄ ꯃꯤꯅ ꯊꯦꯡꯅꯔꯗꯤ ꯅꯪ ꯁꯦꯟ ꯆꯥꯈꯤꯅꯤ꯫ ꯇꯥꯃꯣ, ꯑꯩ ꯂꯥꯏꯁꯦꯟꯁꯇꯣ ꯂꯧꯕꯨꯗꯤ ꯂꯧꯊꯣꯛꯅꯤꯡꯕ, ꯑꯗꯣ ꯑꯩ ꯌꯥꯎꯗꯗꯤ ꯌꯥꯗꯕ ꯖꯥꯠꯂꯥ? ꯑꯦ, ꯅꯪ ꯌꯥꯎꯗ꯭ꯔꯗꯤ ꯅꯨꯡꯉꯥꯏꯔꯣꯏ꯫ ꯑꯣ, ꯐꯔꯦ ꯐꯔꯦ ꯇꯥꯃꯣ, ꯑꯗꯨꯗꯤ ꯑꯩ ꯂꯥꯛꯆꯔꯒꯦ꯫ ꯑꯦꯗ꯭ꯔꯦꯁꯇꯣ ꯑꯝꯇ ꯍꯥꯏꯕꯤꯔꯛꯑꯣꯕ꯫ ꯑꯗꯨ ꯑꯩ ꯃꯦꯁꯦꯖꯇ ꯑꯣꯏꯅ ꯊꯥꯔꯛꯑꯒꯦ꯫ ꯃꯦꯁꯦꯖꯇ? ꯍꯣꯏ ꯍꯣꯏ, ꯌꯥꯏ ꯑꯗꯨꯁꯨ꯫ ꯑꯩ ꯗ꯭ꯔꯦꯁ ꯍꯣꯡꯉꯨꯈꯤꯒꯦ꯫ ꯇꯥꯃꯣ, ꯇꯥꯃꯣ ꯏꯇꯩꯃꯁꯦ ꯍꯧꯖꯤꯛꯐꯥꯎ ꯂꯥꯛꯇꯦꯗ꯫ ꯂꯥꯛꯇꯧ ꯃꯥꯟꯗꯦꯗ ꯇꯥꯃꯣ꯫ ꯍꯥꯏꯁꯨ ꯍꯥꯏꯌꯨ ꯇꯥꯃꯣ, ꯃꯗꯨ ꯅꯨꯄꯤꯗꯨ ꯂꯥꯛꯇꯧ ꯃꯥꯟꯗꯦꯗ꯫ ꯑꯩꯈꯣꯏꯐꯥꯎꯗ ꯗ꯭ꯌꯨꯇꯤꯒ ꯍꯨꯟꯗꯣꯛꯑꯝꯃꯒ ꯇꯥꯃꯣ ꯏꯇꯩꯃꯗꯣ ꯉꯁꯤꯗꯤ ꯌꯦꯡꯉꯒꯦꯅ ꯍꯦꯛꯇ ꯀꯥꯞꯁꯤꯜꯂꯛꯑꯕꯅꯤ꯫ ꯂꯥꯛꯀꯅꯤ, ꯂꯥꯛꯀꯅꯤ꯫ ꯑꯩꯅ ꯃꯦꯁꯦꯖꯇ ꯊꯥꯈ꯭ꯔꯕꯅꯤ꯫ ꯍꯦ, ꯃꯌꯥꯝ ꯃꯃꯥꯡꯗꯗꯤꯅꯦ ꯇꯥꯃꯣ ꯀꯧꯔꯛꯀꯅꯨ꯫ ꯏꯇꯥꯎ ꯀꯧꯅꯨꯀꯣ꯫ ꯍꯣꯏ, ꯍꯣꯏ꯫ ꯇꯥꯃꯣ, ꯍꯟꯗꯛꯇꯤ ꯁꯣꯏꯔꯣꯏꯁꯤꯀꯣ꯫ ꯍꯟꯗꯛꯇꯤ ꯁꯨꯡꯁꯣꯏ ꯁꯣꯏꯗꯅ ꯂꯧꯔꯁꯤꯀꯣ꯫ ꯇꯥꯃꯣ, ꯇꯥꯃꯣꯅ ꯌꯨꯝ ꯄꯥꯟꯕ ꯈꯪꯉꯛꯇ꯭ꯔꯤꯕꯁꯦ ꯌꯥꯝꯅ ꯀꯨꯏꯔꯦ꯫ ꯍꯟꯗꯛꯇꯤ ꯍꯟꯗꯛ ꯈꯪꯂꯤꯕ ꯏꯇꯩꯃꯁꯦ ꯂꯧꯁꯤ ꯂꯧꯔꯁꯤꯗꯅ꯫ ꯂꯧꯅꯕꯒꯤꯅꯤꯅꯦ ꯑꯩꯅ ꯄ꯭ꯔꯣꯒ꯭ꯔꯥꯝ ꯊꯥꯔꯤꯁꯦ꯫ ꯃꯥꯅꯁꯨ ꯑꯩꯕꯨ ꯅꯨꯡꯁꯤꯕ ꯃꯥꯜꯂꯤ꯫ ꯅꯍꯥꯟꯁꯨ ꯑꯩꯅ ꯆꯦꯛ ꯇꯧꯕꯗ ꯃꯃꯤꯠꯇꯨꯅ ꯑꯩꯉꯣꯟꯗ ꯅꯨꯡꯁꯤ ꯅꯨꯡꯁꯤꯅ ꯌꯦꯡꯉꯝꯃꯦꯕ꯫ ꯑꯦꯁ, ꯇꯥꯃꯣꯁꯦ ꯍꯟꯗꯛꯇꯤ ꯁꯣꯏꯗꯧ ꯃꯥꯟꯗ꯭ꯔꯦ꯫ ꯍꯟꯗꯛꯇꯤ ꯁꯣꯏꯗ꯭ꯔꯦ ꯇꯥꯃꯣ, ꯁꯣꯏꯗ꯭ꯔꯦ, ꯁꯣꯏꯗ꯭ꯔꯦ꯫ ꯑꯦ, ꯇꯥꯃꯣ, ꯑꯥꯗ ꯗꯥꯏꯑꯣ ꯄꯔꯄꯜ ꯃꯆꯨ ꯊꯧꯕꯤ ꯐꯖꯕꯤ ꯑꯃ ꯊꯧꯗꯔꯛꯏꯁꯤꯔ, ꯇꯥꯃꯣ? ꯃꯥꯅꯦ꯫ ꯑꯦ, ꯑꯁꯤꯗꯤ ꯌꯥꯝ ꯐꯖꯩꯌꯦ, ꯇꯥꯃꯣ꯫ ꯑꯁꯤ ꯁꯨꯡꯁꯣꯏ ꯁꯣꯏꯗꯅ ꯂꯧꯁꯤꯜꯂꯁꯤꯀꯣ꯫ ꯍꯦ, ꯑꯩꯅ ꯍꯥꯏꯕꯗꯣ ꯅꯕꯥꯅꯤ ꯁꯣꯏꯕ ꯌꯥꯗꯦꯀꯣ꯫ ꯍꯣꯏ, ꯍꯣꯏ, ꯇꯥꯃꯣꯗ ꯁꯣꯏꯔꯛꯀꯅꯨ꯫ ꯑꯩꯈꯣꯏ ꯑꯗꯨꯝ ꯁꯣꯏꯗꯅ ꯍꯣꯠꯅꯖꯔꯒꯦ꯫ ꯆꯠꯂꯣ, ꯆꯠꯂꯣ꯫ ꯍꯩ! ꯁꯣꯝꯗ, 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 ꯁꯣꯝꯗ꯫ ꯀꯩꯅꯣ ꯇꯥꯃꯣꯅ ꯇꯧꯕꯤꯔꯤꯁꯤꯕꯣ? ꯂꯥꯏꯁꯦꯟꯁ ꯂꯧꯁꯦ ꯍꯥꯏꯔꯒ ꯃꯤ ꯅꯨꯄꯥ ꯅꯨꯄꯤ ꯎꯅꯐꯝꯁꯤꯗ ꯑꯩꯕꯨ ꯀꯧꯕꯤꯔꯤꯁꯦ ꯀꯩꯒꯤꯅꯣꯕ? ꯅꯪ ꯁꯥꯎꯅꯨꯁꯦ, ꯑꯩ ꯋꯥꯈꯜ ꯇꯥꯅ ꯍꯥꯏꯒꯦ꯫ ꯂꯥꯛꯑꯣ, ꯂꯥꯛꯑꯣꯅꯦ꯫ ꯑꯁ, ꯌꯥꯝ ꯀꯨꯏꯕ ꯌꯥꯔꯣꯏ ꯑꯩ꯫ ꯂꯥꯛꯑꯣ ꯃꯤ, ꯁꯤꯗ ꯂꯥꯛꯑꯣ ꯃꯤ꯫ ꯂꯥꯛꯑꯣ, ꯀꯔꯤꯝ ꯈꯜꯂꯨꯅꯨ, ꯀꯩꯗꯧ? ꯏꯃꯥꯎ! ꯍꯦ! ꯒꯥꯔꯤꯗꯨ ꯐꯖ ꯊꯧ ꯌꯥꯗ꯭ꯔꯣꯅꯦ, ꯍꯦ! ꯁꯣꯛꯄ꯭ꯔꯥ? ꯁꯣꯛꯇꯦ꯫ ꯕ꯭ꯔꯣ, ꯃꯌꯥꯏꯗ ꯄ꯭ꯔꯣꯒ꯭ꯔꯥꯝ ꯇꯧꯅꯕ꯭ꯔꯣ? ꯑꯆꯤꯛꯄꯗ ꯇꯧꯔꯨꯆꯨꯋꯣ꯫ ꯑꯣ, ꯑꯩꯈꯣꯏꯅ ꯄ꯭ꯔꯣꯒ꯭ꯔꯥꯝ ꯇꯧꯅꯤꯡꯕ ꯃꯐꯝꯗ ꯇꯧꯅꯤ꯫ ꯅꯊꯧ ꯂꯩꯕ꯭ꯔꯣ? ꯑꯣ, ꯏꯇꯩꯃꯗꯨ ꯅꯨꯡꯁꯤꯔꯗꯤ ꯃꯅꯨꯡ ꯊꯪꯍꯜꯂꯣ꯫ ꯑꯣ, ꯁꯤꯗꯤ ꯑꯩꯈꯣꯏꯅ ꯌꯥꯅꯕꯩ ꯃꯈꯥ ꯄꯣꯜꯂꯦ꯫ ꯀꯔꯤ? ꯑꯩ, ꯑꯩ, ꯑꯩ꯫ ꯆꯠꯂꯣ, ꯁꯥꯎꯔꯦ, ꯆꯠꯂꯣ꯫ ꯆꯣ, ꯆꯣ, ꯍꯟꯗꯛꯇꯤ ꯁꯣꯏꯗ꯭ꯔꯦꯍꯦ, ꯂꯧꯈ꯭ꯔꯅꯤ꯫ ꯑꯏꯪꯕ ꯑꯃ ꯆꯥꯁꯤ ꯀꯩꯅꯣ? ꯆꯥꯅꯤꯡꯗꯦ, ꯆꯥꯅꯤꯡꯗꯦ꯫ ꯑꯩ ꯂꯥꯏꯁꯦꯟꯁꯀꯤ ꯃꯤꯗꯣ ꯀꯧꯕꯤꯔꯛꯑꯣ꯫ ꯅꯪꯅ ꯁꯥꯎꯒꯜꯂꯤꯗꯣ ꯏꯪꯊꯅꯕ ꯑꯏꯪꯕ ꯑꯃ ꯆꯥꯁꯦꯕ꯫ ꯆꯥꯅꯤꯡꯗꯦꯕ ꯑꯩ꯫ ꯂꯥꯎ, ꯆꯥꯁꯤ ꯂꯥꯎ, ꯑꯏꯪꯕ ꯑꯃ ꯆꯥꯁꯤ ꯂꯥꯎ꯫ ꯑꯁ, ꯂꯥꯎ, ꯃꯁꯤꯗꯤ꯫ ꯆꯥꯁꯤ ꯂꯥꯎ, ꯑꯏꯪꯕ ꯑꯃ ꯆꯥꯁꯤ ꯂꯥꯎ꯫ ꯏꯇꯩꯃ, ꯑꯏꯪꯕ ꯑꯃꯃꯝꯗ ꯄꯤꯌꯨ꯫ ꯂꯥꯛꯑꯣ꯫ ꯁꯤ ꯐꯝꯁꯤ ꯂꯥꯛꯑꯣ꯫ ꯉꯁꯥꯏꯒꯤ ꯑꯉꯥꯡꯈꯩꯗꯨꯅ ꯏꯇꯩꯃ ꯍꯥꯏꯕꯗ ꯇꯥꯃꯣꯅ ꯀꯩꯝꯇ ꯍꯥꯏꯍꯧꯗ꯭ꯔꯤꯗꯣ ꯀꯩꯒꯤꯅꯣꯕ? ꯍꯥꯏꯒꯦ ꯍꯥꯏꯖꯁꯅꯨ ꯀꯩꯅꯣ꯫ ꯃꯤꯒꯤ ꯃꯆꯤꯟꯕꯨ ꯃꯦꯜꯂꯨ ꯉꯝꯕ꯭ꯔꯣ? ꯅꯣꯏꯒꯤ ꯃꯤꯠꯌꯦꯡꯗ ꯏꯕꯥꯅꯤꯁꯦ ꯃꯥꯜꯂꯝꯃꯅꯤꯌꯦ꯫ ꯌꯥꯗꯦꯕ ꯑꯗꯨ ꯑꯣꯏꯔꯁꯨ꯫ ꯉꯁꯤ ꯇꯥꯃꯣꯅ ꯇꯧꯔꯤꯕ ꯃꯑꯣꯡꯁꯦ ꯑꯩ ꯆꯞ ꯆꯥꯅ ꯈꯪꯕꯖꯥꯠꯅꯤ꯫ ꯂꯥꯏꯁꯦꯟꯁꯀꯤ ꯃꯤꯗꯣ ꯃꯐꯝꯁꯤꯗꯅꯦ ꯀꯩꯗꯧꯅꯨꯡꯗ ꯂꯥꯛꯑꯔꯣꯏ꯫ ꯑꯗꯨꯒꯨꯝꯕ ꯅꯝꯊꯥꯛꯇꯣ ꯇꯧꯅꯨ ꯍꯥꯏꯕ, ꯈꯪꯉꯕ? ꯅꯪ ꯈꯪꯉꯤꯗꯣ ꯌꯥꯝ ꯐꯔꯦ꯫ ꯂꯥꯎ, ꯁ꯭ꯋꯥꯏꯗ ꯏꯕꯥꯅꯤ ꯋꯥꯔꯤ ꯁꯥꯁꯤ ꯂꯥꯎ꯫ ꯌꯥꯔꯣꯏꯌꯦ꯫ ꯗ꯭ꯌꯨꯇꯤ ꯑꯣꯐ ꯂꯩꯔꯤꯉꯩꯁꯤꯗ ꯐꯤꯔꯣꯟꯁꯤ ꯁꯨꯗꯣꯛꯀꯦꯅ ꯇꯧꯕꯅꯤ꯫ ꯃꯦꯝꯆꯥꯗꯨꯕꯨ ꯆꯥꯛ ꯏꯁꯤꯡ ꯊꯣꯡꯉꯕ ꯖꯥꯠꯂꯥ? ꯁꯦ, ꯐꯤꯔꯣꯟ ꯁꯨꯕ ꯂꯣꯏꯕꯒ ꯆꯥꯛ ꯆꯥꯊꯣꯛꯑꯗꯤ ꯐꯗꯧꯕ꯫ ꯑꯩ, ꯃꯦꯝꯆꯥ! ꯕꯦꯝꯃꯧ! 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 ꯑꯩ ꯃꯦꯝꯆꯥꯎ! ꯀꯩꯅꯣ? ꯀꯩꯅꯣ ꯑꯩ ꯀꯩꯗꯣ? ꯀꯩꯅꯣ ꯅꯣꯡꯉꯥꯜꯂꯛꯄꯒ ꯏꯁꯧ ꯑꯁꯨꯛ ꯌꯥꯝ ꯂꯥꯡꯉꯤꯁꯤꯅ? ꯂꯥꯡꯗꯗꯤ ꯀꯩꯅꯣ? ꯇꯥꯃꯣꯅ ꯀꯧꯏꯗꯣ ꯑꯩ ꯃꯔꯝ ꯈꯪꯉꯦ꯫ ꯑꯦ, ꯃꯔꯝ ꯈꯪꯉꯤ ꯀꯥꯏ? ꯑꯩ ꯉꯁꯤ ꯅꯉꯣꯟꯗ ꯋꯥ ꯑꯃ ꯍꯥꯏꯗ꯭ꯔꯤꯀꯣ? ꯑꯗꯨ ꯀꯃꯥꯏꯅ ꯅꯪ ꯈꯪꯉꯤꯕ? ꯅꯪ ꯍꯥꯏꯗ꯭ꯔꯁꯨ ꯈꯪꯉꯦ꯫ ꯅꯪꯒꯤ ꯌꯨꯅꯤꯐꯣꯔꯝꯗꯣ ꯑꯩꯉꯣꯟꯗ ꯁꯨ ꯍꯥꯏꯕ ꯅꯠꯇ꯭ꯔꯣ? ꯃꯁꯤ ꯑꯉꯥꯡꯁꯤ ꯌꯦꯡꯉꯨꯅꯦ꯫ ꯅꯪꯒꯤ ꯑꯗꯨꯃꯥꯏꯅ ꯇꯧꯕ ꯃꯑꯣꯡꯗꯨꯗꯅꯤꯅꯦꯍꯦ ꯑꯩ ꯈꯣꯏꯗꯧ ꯊꯤꯠꯂꯤꯁꯦ꯫ ꯑꯩ ꯅꯉꯣꯟꯗ ꯌꯨꯅꯤꯐꯣꯔꯝ ꯁꯨ ꯍꯥꯏꯗꯤꯌꯦ꯫ ꯑꯩꯅ ꯍꯥꯏꯕꯗꯤꯅꯦ, ꯅꯪ ꯆꯥꯛ ꯊꯣꯡꯕ ꯍꯧꯔꯕ꯭ꯔꯥ? ꯁꯦ, ꯌꯨꯅꯤꯐꯣꯔꯝꯁꯦ ꯑꯩ ꯑꯗꯨꯝ ꯁꯨꯖꯒꯦ꯫ ꯐꯤꯔꯣꯟꯁꯦ ꯁꯨꯗꯣꯛꯄ ꯂꯣꯏꯔꯒ ꯆꯥꯛ ꯆꯥꯊꯣꯛꯀꯦ ꯇꯧꯕ꯫ ꯈꯪꯉꯕ? ꯆꯥꯛ? ꯆꯥꯛꯇꯤ ꯀꯩꯒꯤ? ꯆꯥꯛꯀ ꯑꯝꯇ ꯊꯣꯡꯉꯦ ꯑꯩ꯫ ꯇꯥꯃꯣꯅꯅꯦ, ꯆꯥꯛ ꯌꯥꯝ ꯂꯥꯝꯃꯒꯅꯦ, ꯐꯤꯔꯣꯟꯁꯦ ꯍꯥꯟꯅ ꯁꯨꯗꯣꯛꯑꯣ, ꯑꯗꯨꯒ ꯆꯥꯛꯇꯣ ꯅꯥꯟꯅ ꯊꯣꯡꯉ ꯆꯥꯊꯣꯛꯑꯣ꯫ ꯏ, ꯀꯩꯅꯣ ꯅꯪ ꯉꯁꯤ ꯇꯧꯔꯤ ꯃꯑꯣꯡꯁꯤꯕꯣ? ꯍꯥ? ꯑꯩꯕꯨ ꯋꯥꯈꯜ ꯑꯝꯇ ꯇꯥꯗ꯭ꯔꯦꯃꯤ꯫ ꯀꯔꯤ? ꯀꯔꯤ ꯋꯥꯈꯜ ꯇꯥꯗꯕ? ꯑꯩꯅ ꯅꯠꯇ꯭ꯔꯣ ꯇꯥꯃꯣꯗ ꯌꯨꯝ ꯄꯥꯟꯅꯕ ꯇꯧꯔꯁꯦ ꯍꯥꯏꯗꯣ? ꯌꯨꯝꯁꯤꯗꯅꯦ, ꯏꯅꯝꯃ ꯑꯃ ꯄꯨꯁꯜꯂꯛꯇ꯭ꯔꯤꯐꯥꯎꯅꯦ, ꯌꯨꯝꯒꯤ ꯊꯕꯛ ꯑꯝꯇ ꯇꯧꯔꯣꯏ꯫ ꯇꯥꯃꯣꯁꯨꯅꯦ, ꯑꯩꯉꯣꯟꯗ ꯆꯥꯛ ꯊꯣꯡ ꯍꯥꯏꯔꯛꯀꯅꯨ꯫ ꯁꯤ ꯉꯁꯤꯗꯤ ꯑꯉꯥꯡꯁꯤ ꯋꯥ ꯑꯝꯇ ꯉꯥꯡꯅꯕ ꯌꯥꯔꯣꯏꯗꯧꯔꯤ꯫ ꯑꯩꯒꯤ ꯈꯗ꯭ꯔꯛꯇꯨ ꯍꯧꯔꯒꯦ꯫ ꯅꯪꯁꯦ ꯄꯤꯁꯛ ꯄꯤꯛꯂꯤꯉꯩꯗꯒꯤ ꯏꯃꯥꯒ ꯄꯥꯕꯨꯡꯒꯅ ꯑꯩꯉꯣꯟꯗ ꯁꯤꯟꯅꯔꯝꯕꯅꯤ꯫ ꯅꯪ ꯌꯥꯝꯅ ꯊꯣꯠꯅ ꯅꯧꯅ ꯌꯣꯛꯂꯛꯄꯅꯤ꯫ ꯑꯗꯨꯒ ꯅꯪꯅ ꯆꯥꯛ ꯆꯤꯈꯣꯝ ꯑꯃ ꯊꯣꯡꯉꯒ ꯑꯩꯉꯣꯟꯗ ꯄꯤꯖꯅꯤꯡꯗꯦꯅꯦ꯫ ꯌꯥꯔꯦ ꯇꯥꯃꯣ, ꯌꯥꯝ ꯄꯛꯇ꯭ꯔꯦ꯫ ꯍꯥ? ꯄꯛꯇ꯭ꯔꯕ? ꯅꯪꯅ ꯇꯧꯔꯤ ꯈꯗ꯭ꯔꯛꯇꯣ ꯑꯩ ꯉꯁꯥꯏꯅ ꯈꯪꯉꯝꯅꯦ꯫ ꯅꯪꯒꯤ ꯈꯗ꯭ꯔꯛꯇꯨꯅꯅꯦ ꯑꯩꯉꯣꯟꯗ ꯑꯄꯪꯕ ꯁꯤꯒꯦ ꯈꯜꯂꯛꯀꯅꯣ꯫ ꯑꯩ ꯈꯗ꯭ꯔꯛꯇꯨ ꯅꯪ ꯈꯪꯉꯕ? ꯍꯣꯏ, ꯈꯪꯉꯦ꯫ ꯑꯃꯨꯔꯛ ꯑꯅꯤꯔꯛ ꯇꯧꯕꯗꯗꯤ ꯈꯪꯉꯝꯗꯤꯌꯦ꯫ ꯍꯧꯖꯤꯛꯇꯤꯅꯦ, ꯑꯩꯁꯨ ꯍꯟꯖꯟ ꯍꯟꯖꯟ ꯇꯧꯔꯛꯑꯕꯅꯤꯅꯦ, ꯂꯣꯏ ꯈꯪꯉꯛꯑꯕ꯫ ꯐꯔꯦ ꯁꯦ ꯃꯦꯝꯆꯥ, ꯉꯁꯤꯒꯤꯗꯤ ꯆꯥꯛꯇꯨ ꯊꯣꯡꯗꯣꯛꯎꯔꯣ꯫ ꯍꯌꯦꯡ ꯍꯪꯆꯤꯠꯅꯦ, ꯑꯩꯈꯣꯏꯅꯤ ꯀꯩꯅꯣꯝ ꯈꯟꯅꯔꯁꯤ꯫ ꯇꯥꯃꯣ, ꯅꯪ ꯑꯩꯉꯣꯟꯗ ꯈꯟꯅꯕ ꯌꯥꯝ ꯍꯧꯔꯛꯀꯅꯨꯀꯣ꯫ ꯉꯁꯤꯗꯤ ꯆꯥꯛꯀ ꯑꯝꯇ ꯊꯣꯡꯉꯣꯏ꯫ ꯑꯁ, ꯀꯩꯅꯣ ꯃꯥ ꯑꯃꯨꯛ ꯁꯥꯎꯔ ꯆꯪꯈ꯭ꯔꯦ꯫ ꯑꯩꯕꯨ ꯍꯧꯖꯤꯛ ꯐꯤꯁꯤ ꯁꯨꯔꯒ ꯑꯃꯨꯛ ꯆꯥꯛ ꯊꯣꯡ ꯇꯥꯔꯤ꯫ ꯑꯁ꯫ ꯀꯩꯅꯣ ꯃꯥꯗꯤ ꯌꯨꯝ ꯌꯧꯁꯤꯜꯂꯛꯑꯦꯅ? ꯑꯁ, ꯃꯥꯒ ꯑꯩꯒ ꯀꯣꯏꯅꯩ ꯑꯁꯤ ꯑꯩꯈꯣꯏ ꯃꯦꯝꯆꯥꯅ ꯈꯪꯉꯗꯤ, ꯑꯁ, ꯑꯩꯒꯤ ꯁꯝ ꯑꯃ ꯌꯥꯎꯔꯤ ꯁꯣꯏ ꯐꯣꯏꯗꯠꯈ꯭ꯔꯅꯤ꯫ ꯀꯥꯟꯗꯦ, ꯉꯁꯤꯗꯤ ꯈꯪꯖꯤꯟꯅꯗꯕ ꯁꯥꯔꯒꯦ꯫ ꯃꯇꯨꯡ ꯊꯦꯡꯅꯕꯗ ꯐꯖꯅ ꯁꯦꯡꯗꯣꯛꯑ ꯂꯣꯏꯔꯦ꯫ ꯇꯥꯃꯣ, ꯇꯥꯃꯣ꯫ ꯑꯥꯏ, ꯀꯔꯤ ꯍꯥꯏꯒꯦ? ꯀꯩꯅꯣ ꯇꯥꯃꯣꯁꯤꯕꯨ ꯉꯥꯎꯔꯕꯣ ꯁꯤꯕꯣ? ꯇꯥꯃꯣ, ꯑꯩꯅꯦ, ꯊꯥꯖꯅꯦ, ꯊꯥꯖ꯫ ꯑꯥꯏ, ꯑꯩꯈꯣꯏ ꯏꯕꯦꯝꯃꯩ ꯃꯃꯥꯟꯅꯕꯤꯔꯣ? ꯀꯩꯅꯣ ꯇꯥꯃꯣꯁꯤꯕꯨ ꯉꯥꯎꯔꯕꯣ ꯁꯤꯕꯣ? ꯏꯃꯨꯡꯗ ꯂꯩꯈꯤꯌꯦ꯫ ꯑꯩꯅꯦ, ꯑꯩ ꯊꯥꯖ, ꯂꯥꯏꯁꯦꯟꯁꯀꯤꯗꯣ ꯈꯪꯗ꯭ꯔꯕꯣ? ꯁꯛ ꯃꯥꯟꯅꯕ ꯑꯣꯏꯔꯝꯒꯅꯤ꯫ ꯌꯥꯅꯤ, ꯑꯩ ꯀꯧꯊꯣꯔꯛꯀꯦ꯫ ꯀꯩꯅꯣ ꯍꯥꯏꯁꯤꯕꯣ? ꯕꯦꯝꯃ꯫ ꯇꯥꯃꯣ, ꯑꯩꯅꯦꯃꯤ, ꯕꯦꯝꯃ꯫ ꯈꯪꯗ꯭ꯔꯕ ꯃꯤ ꯅꯪꯕꯣ? ꯕꯦꯝꯆꯥ! ꯑꯥꯏꯁ ꯀ꯭ꯔꯤꯝꯒ ꯆꯥꯃꯤꯟꯅꯕꯗꯣ꯫ ꯅꯃꯥꯟꯅꯕꯤ ꯂꯥꯛꯏ, ꯑꯩ ꯊꯣꯛꯂꯛꯑꯣ꯫ ꯑꯁ, ꯇꯥꯔꯣꯏꯗꯕꯅꯤ꯫ ꯀꯩꯅꯣ ꯉꯥꯎꯔꯕꯣ ꯃꯄꯥꯟꯗ ꯁꯤꯕꯣ? ꯑꯝꯇ ꯊꯣꯛꯂꯛꯑꯣ꯫ ꯀꯩꯗꯧꯔꯒꯦ ꯇꯥꯃꯣ, ꯄꯨꯡꯀꯧ ꯀꯧꯏꯗꯨꯅ? ꯍꯩꯃꯥ, ꯊꯥꯖ, ꯍꯥꯎ꯫ ꯅꯪ ꯂꯩꯔꯝꯃꯨꯀꯣ꯫ ꯍꯣꯏ꯫ ꯀꯥꯏ ꯆꯠꯂꯨꯏꯅꯣ? ꯁꯤꯗ ꯂꯥꯛꯏꯔꯣ? ꯑꯥ꯫ ꯑꯣ, ꯇꯥꯃꯣ, ꯑꯩꯈꯣꯏ ꯏꯃꯥꯟꯅꯕꯤꯅꯦ, ꯊꯥꯖ ꯀꯧꯕꯅꯦ꯫ ꯑꯣ, ꯑꯩꯁꯨ ꯅꯪꯒꯤ ꯅꯃꯥꯟꯅꯕꯤ ꯑꯣꯏꯔꯝꯒꯅꯤꯁꯦ ꯑꯩ ꯉꯁꯥꯏ ꯈꯟꯈ꯭ꯔꯕꯅꯦ꯫ ꯆꯣ, ꯆꯣ, ꯏꯃꯨꯡ ꯆꯪꯉꯣ꯫ ꯌꯨꯝ ꯆꯪꯉꯁꯤ ꯂꯥꯛꯑꯣ꯫ ꯆꯪꯉꯣ, ꯆꯪꯉꯣ꯫ ꯊꯥꯖ ꯂꯥꯛꯑꯣ꯫ ꯉꯥꯏꯈꯣ, ꯂꯥꯛꯑꯣ꯫ ꯉꯥꯏꯈꯣ꯫ ꯍꯩꯃꯥ, ꯀꯩꯗꯧꯔꯒꯦ? ꯀꯩꯅꯣ? ꯀꯩꯅꯣ? ꯀꯩꯅꯣ, ꯑꯩꯈꯣꯏ ꯇꯥꯃꯣꯅ ꯀꯔꯤ ꯍꯥꯏꯔꯛꯑꯒꯦ? ꯀꯩꯅꯣ? ꯀꯩꯗꯧꯔꯒꯦ ꯍꯥꯏꯕꯅꯦ? ꯀꯩꯗꯧꯔꯒꯦ ꯍꯥꯏꯕ? ꯀꯩꯅꯣ? ꯀꯩꯗꯧꯔꯒꯦ ꯍꯥꯏꯕꯅꯦ ꯅꯪꯕꯣ? ꯀꯩꯅꯣ? ꯀꯩꯗꯧꯔꯒꯦ ꯍꯥꯏꯕꯅꯦ ꯅꯪꯕꯣ? ꯅꯣꯏ ꯇꯥꯃꯣꯅꯅꯦ, ꯑꯩꯕꯨ ꯂꯥꯏꯁꯦꯟꯁ ꯁꯥꯅꯤꯅ ꯀꯧꯕꯤꯔꯒ, ꯑꯩꯕꯨ ꯅꯨꯡꯁꯤꯕ ꯇꯝꯕꯤꯔꯒ, ꯀꯩꯅꯣ ꯍꯥꯏꯁꯤꯕꯣ? ꯍꯧꯖꯤꯛꯅ ꯃꯥꯅ ꯈꯪꯁꯤꯟꯅꯗꯅ ꯂꯩ꯫ ꯏꯁ, ꯂꯣꯏ ꯍꯥꯏꯗꯣꯛꯈ꯭ꯔꯦꯅꯦ꯫ ꯑꯩ ꯌꯥꯝ ꯀꯞꯅꯤꯡꯉꯦ꯫ ꯀꯔꯤꯕ ꯑꯩꯈꯣꯏ ꯇꯥꯃꯣꯅ? ꯈꯪꯅꯤꯕ ꯃꯥ ꯂꯩꯔꯝꯃꯣ, ꯈꯪꯅꯤꯕ꯫ ꯊꯥꯖꯅ ꯍꯥꯏꯁꯦ ꯆꯨꯝꯕ꯭ꯔꯕ? ꯊꯥꯖꯅ ꯍꯥꯏꯁꯦ ꯆꯨꯝꯕ꯭ꯔꯥ ꯍꯥꯏꯕꯅꯦ? ꯃꯥꯅ ꯍꯥꯏꯔꯗꯤ ꯆꯨꯝꯃꯝꯃꯅꯤ꯫ ꯑꯁꯦꯡꯕ꯭ꯔꯣ? ꯑꯁꯦꯡꯕ? ꯑꯗꯨꯃꯥꯏ ꯍꯥꯏꯇꯥꯏ꯫ ꯑꯣ, ꯑꯁꯦꯡꯕ? ꯑꯩ ꯇꯧꯒꯦꯀꯣ, ꯂꯩꯔꯝꯃꯨꯀꯣ꯫ ꯑꯧ꯫ ꯊꯥꯖ, ꯑꯩꯈꯣꯏ ꯇꯥꯃꯣꯁꯦ ꯅꯨꯄꯤ ꯀꯣꯏꯖꯔꯛꯇꯕꯒꯤ ꯌꯥꯝ ꯄꯪꯕꯅꯦꯕꯀꯣ꯫ ꯑꯗꯨꯅ ꯉꯁꯤꯗꯩ ꯑꯩꯈꯣꯏ ꯏꯅꯝꯃ ꯑꯣꯏꯔꯒꯦꯀꯣ꯫ ꯑꯦ, ꯌꯥꯔꯣꯏ꯫ ꯀꯩꯅꯣ? ꯑꯗꯨꯗꯤ꯫ ꯑꯁ, ꯌꯥꯔꯣꯏꯕ꯫ ꯀꯩꯒꯤꯅꯣ? ꯌꯥꯔꯣꯏꯌꯦ꯫ ꯀꯩꯒꯤꯅꯣ ꯍꯥꯏꯕ? ꯉꯁꯤ ꯅꯨꯃꯤꯠ ꯐꯔꯝꯃꯣꯏ ꯍꯥꯏꯕ꯫ ꯍꯥ? ꯅꯨꯃꯤꯠꯀꯤꯗꯤ ꯐꯩꯌꯦ, ꯉꯁꯤ ꯏꯔꯥꯏꯅꯦ꯫ ꯍꯥ? ꯍꯩꯃꯥ, ꯉꯁꯤ ꯏꯔꯥꯏꯅꯦꯌꯦ꯫ ꯂꯥꯛꯑꯣ, ꯆꯪꯉꯁꯦ꯫ ꯂꯥꯛꯑꯣ꯫ ꯐꯩꯌꯦꯕ꯫ ꯉꯁꯤꯗꯒꯤꯗꯤ ꯏꯅꯝꯃ ꯀꯧꯔꯗꯝꯅꯤ꯫ ꯄꯨꯁꯜꯂꯣ, ꯄꯨꯁꯜꯂꯣ, ꯏꯕꯦꯝꯃ, ꯄꯨꯁꯜꯂꯣ꯫ ꯑꯩꯉꯣꯟꯗ ꯊꯤꯅ ꯇꯧꯕꯒꯗꯤ ꯌꯥꯔꯣꯏꯀꯣ꯫ ꯅꯅꯝꯃꯗꯣ ꯅꯥꯟꯊꯣꯛꯈꯤꯅꯤ꯫ ꯑꯩ ꯉꯥꯁꯨ ꯂꯩꯔꯛꯀꯦ, ꯑꯍꯜ ꯂꯃꯟ ꯈꯔꯁꯨ ꯎꯅꯔꯨꯒꯦꯀꯣ꯫